이마이들 롱나이다 그래더라. 다다, 아이 맛이 여우라버디, 나너 아숨 이행들을 내 독봉 없느라, 난 옥상이고 다다. 이따, 소음다, 아우마 골라마 따그리버시, 마시다 해결상하시. 사나무수기 아랑마 색망알마수, 토기금 떠있다. 그리고마 3일 크라디 사포응을 뻔말이. 쌍신시다. 아이기 믿기 밤범수옹바 시수, 아숨마숨 해락래, 레빨레이트리다. 아이기 샤시, 찡나바다나 빽탄 그래다. 아이, 이봉원 옥상, 맞다 이행하가 쌍오고, 내 아무수 쌍실라라기. 그리 이놈이 시시고, 마땅 구이라기 동다, 하우 그라바 더더욱 아마보아무 임싱이랍리바. 고록징이야기 팟잡아 타와야드나, 군자의 구이 학장다, 쌍신장신드나, 무지개하고 망한 기바. 하이나비 징이야기 문나이드바 타와야드고, 하우직 수어도 막 레이드나, 사포응락리바 오일이다니. 다다, 이! 그나는 해! 아씨! 에이! 징이엔 돼! 그나 레이브게! 레까이! 징이엔 돼! 와이나 이길랭 좀더 빨리! 에이! 징이엔 돼! 우이마! 오이씨! 다다, 거기도 다다 bungaurabo. Ay nine, ay. Nanaw ito nine. Siya, ay ngonda naga. Kida baga sada na. Puto ka kahit na silang na sa basari. Adog tamoy so na kinam ganidi. Ay di. Noktam ning initada ng sa. 헤헤, 숨만 봐. 능 오야. 능디, 마사이 마카이 그다이다 레리버리바. 능 혹시 톡립 이랑 발랑징지 아무다 강대. 능 겜다 우대. 랑은 무시드 따두는 레리버시. 마위기 마사노빠. 나우라드니. 사로이 나로이라. 아꾸록 징에기 타와이라. 까리노 꽁나드는 사이드기. 저오이 오카이고. 얌사그라분. 너야 이기가 있거든. 혹시 모두기 못함 났대. 아시다. 질라기 마살록사까지나 답비버지 우브라. Tada, nanaw iso. Masay tada na tanar ihaid na kan. Jen isase. Wakalado mangkraman. Adudagidi. Ay nagyan tarak padadi. Ugi marumamada septaraga naurana tauriba. Paungsing pum na magsingasi. Yendo na lera tada. Madudagidi. Naurase. Jago edam sado na lera. Iso. Kongasi tangdok na koka umpo. Satpangam ni tada. Adugadi mo kiringay tanzado. Asong manapi marak amadaso. Surot prek asum tauri na. Sakay ka layri mali na. Otok pa piba mamada layri rabani na tada. Adugadi. Sakay di oilam na. Tada hoy udin layram le. Atin. Dilagi masasigabo. Tada ka pun na layram le ba sibu kamtang na nawa. 뭐이던 아이콘 하이르기 라 앙앙시 나이터 기브다기 숭마오회 허럽고 우디 아목도 쌍눈이 해오시 마로 까리는 남랬다 우리 번 맞다고 시고 마로 나로 말코에 뽐나 먹싱나 시부 타독드는 짤라기 칼라브라니 마로 낭 에이 나와 오이리 마땀나 싹미나 기와와 싹싱나 두보 빵턱 람다는 짤라기 칼리바 까리기나 마로 나로 빠이는 ating pangbangam di kalladun. Ay buwaraw ri bro. Ituan mawi na hamlaglaga na. Naro ba ay bukarang kumlasigen eh. Maro. Amok tawag alo kay daw kay Maro. 이다 징나시기 만웅다니 까빨라오버기 콘젤 따라리바시 낚시라리다 이다. amok tangay ko. Liyak kisimta. Karigong makaragi sa mildi. Ay napang. 이다. amok talipkis. Tariba konjelasi. At 좀 dabra hayada. Natawag 나 우리 magtatag. 마시부 카리노 아목다 하우가로 그이 너무게 마로 제 하우가로 그이다 마로 이다. Masidi. Awain din na. Ay kung ano pa kiba sa kinaado mag tasengli din na maro. Konjelasi. Isa loksak na kapagi konjel. Karigumba karasuoy din na togla ita. Jensi ita. 헤이 앙앙시디 이여마다수 당다나 마침발라시수 무슨 무슬라게다나 까람동이시디 헤아몽로가 시부콘 비리바 이마라이림비 혼자 아이코이바 아목다누 시비드나 마탱 방비우까지 더보게 이마
ꯅꯍꯥꯛ ꯅꯠꯇ꯭ꯔꯕꯗꯤ ꯑꯩꯈꯣꯏꯕꯨ ꯀꯟꯕꯤꯅꯕ ꯀꯅꯥꯕꯨ ꯂꯩꯕꯒꯦꯅꯦ ꯏꯃꯥ? ꯍꯥꯏ, ꯏꯇꯥꯎ ꯕꯨꯕꯣꯟ, ꯏꯇꯥꯎ ꯕꯨꯕꯣꯟ, ꯀꯩꯗꯧꯔꯦ? ꯀꯩꯗꯧꯕ ꯌꯥꯎꯔꯕꯒꯦ ꯏꯇꯥꯎ? ꯏꯇꯥꯎ, ꯑꯩꯕꯨ ꯀꯔꯤ ꯈꯨꯝꯅꯁꯤꯒꯦꯅꯦ ꯏꯇꯥꯎ? ꯑꯃꯨꯛꯇ ꯆꯪꯕꯤꯔꯛꯑꯣ ꯏꯇꯥꯎ. ꯀꯔꯤꯅꯣ ꯇꯧꯔꯤꯕ ꯃꯇꯧ ꯑꯁꯤꯗꯤ? ꯍꯥꯏ, ꯏꯆꯥꯊꯣꯏꯕ, ꯏꯆꯥ ꯀꯩꯗꯧꯔꯦ ꯍꯥꯏꯌꯣ. ꯍꯥ, ꯏꯆꯥ ꯀꯩꯗꯧꯔꯦ? ꯁꯦ, ꯄꯥꯕꯗ ꯍꯥꯏꯌꯨꯁꯦ. ꯏꯆꯥꯗ ꯑꯁꯨꯝꯅ ꯀꯅꯥꯅ ꯇꯧꯏ? ꯍꯥꯏꯌꯣ, ꯏꯆꯥꯊꯣꯏꯕ. ꯁꯦ, ꯏꯄꯥꯗ ꯍꯥꯏꯌꯣ. ꯑꯣ, ꯀꯔꯤ ꯃꯇꯧ ꯀꯧꯕꯒꯤꯅꯦ ꯏꯆꯥꯊꯣꯏꯕ? ꯅꯍꯥꯛꯅ ꯇꯧꯔꯝꯂꯤꯕ ꯑꯁꯤꯕꯨ ꯀꯔꯤꯅꯣ? ꯏꯇꯥꯎ, ꯑꯩꯕꯨ ꯀꯔꯤ ꯑꯣꯏꯔꯁꯤꯒꯦꯅꯦ? ꯆꯥꯎꯕ ꯁꯔꯦꯞ ꯐꯥꯔꯦ ꯈꯟ ꯃꯄꯥꯒꯤ ꯏꯐꯝꯗ ꯇꯠꯇꯅ ꯈꯨꯟꯀꯣꯏꯔꯨꯒꯤ ꯇꯛꯂꯤꯕ. ꯑꯗꯨꯒ ꯏꯆꯥꯅ ꯑꯁꯨꯝꯅ ꯊꯣꯛꯅꯕ ꯃꯄꯥꯏꯅ ꯑꯌꯥꯕ ꯄꯤꯈꯤ ꯑꯣꯏꯔꯦꯀꯣ. ꯏꯆꯥꯊꯣꯏꯕ. ꯍꯥꯏ, ꯏꯆꯥꯊꯣꯏ, ꯐꯤꯕꯝ ꯑꯁꯤ ꯀꯔꯝꯅ ꯑꯣꯏꯔꯤꯕꯅꯣ? ꯑꯗꯨꯒ ꯅꯈꯣꯏꯁꯤꯡ ꯑꯁꯤꯅ ꯀꯔꯝꯅ ꯑꯁꯨꯛꯄ ꯎꯃꯪ ꯑꯁꯤꯗ ꯂꯩꯔꯝꯂꯤꯕꯅꯣ? ꯍꯥꯏꯌꯨ, ꯏꯄꯥꯗ ꯅꯪꯒꯤ ꯅꯔꯨꯞ ꯅꯧꯔꯥ ꯃꯇꯧ ꯀꯔꯝꯅ ꯐꯤꯕꯝ ꯑꯁꯤ ꯑꯣꯏꯔꯝꯂꯤꯕꯅꯣ? ꯏꯄꯥꯗ ꯃꯔꯤꯛ ꯆꯨꯝꯅ ꯇꯝ. ꯊꯣꯛꯈꯤꯕ ꯊꯧꯗꯣꯛ ꯄꯨꯝꯅꯃꯛꯁꯤꯡ ꯑꯗꯨꯕꯨ ꯂꯧꯁꯛ, ꯕꯨꯕꯣꯟ ꯑꯃꯗꯤ ꯕꯣꯏꯇꯣꯟ ꯃꯈꯣꯏ ꯑꯍꯨꯝꯅ ꯇꯝꯂꯝꯃꯤ. ꯎꯄꯥꯏ ꯂꯩꯔꯔꯣꯏ ꯈꯜꯂꯕ ꯃꯥꯎꯏ ꯃꯍꯥꯛꯅ ꯃꯆꯥꯒꯤꯗꯃꯛ ꯑꯔꯣꯏꯕ ꯄꯥꯝꯕꯩ ꯑꯃꯈꯛ ꯁꯤꯖꯤꯟꯅꯔꯒꯦ ꯈꯜꯂꯛꯂꯝꯃꯤ. ꯏꯇꯥꯎ, ꯑꯩ ꯏꯆꯥꯒꯤ ꯄꯨꯟꯁꯤꯕꯨ ꯀꯟꯗꯕ ꯌꯥꯗꯦ. ꯏꯇꯥꯎ ꯍꯣꯏ, ꯉꯥꯏꯍꯥꯛ ꯁꯪꯗꯨꯅ ꯂꯩꯕꯤꯔꯝꯃꯣ. ꯅꯇꯥꯎ ꯍꯣꯏ, ꯏꯆꯥꯒꯤꯗꯃꯛ ꯊꯋꯥꯏ ꯃꯤꯔꯦꯜꯕꯨ ꯑꯃꯨꯛ ꯀꯧꯈꯠꯍꯟꯕ ꯉꯝꯕ ꯁꯦꯃꯤꯇꯥꯎ ꯍꯤꯗꯥꯛ ꯆꯥꯕꯗ ꯁꯤꯖꯤꯟꯅꯈꯤꯕ ꯍꯤꯗꯥꯛ ꯃꯅꯥ ꯑꯅꯤꯈꯛ ꯊꯤꯖꯔꯨꯒꯦ. ꯏꯇꯥꯎ, ꯅꯇꯥꯎ ꯊꯨꯅꯃꯛ ꯍꯋꯥꯏꯖꯔꯛꯀꯅꯤ. ꯑꯩꯒꯤ ꯏꯆꯥ ꯑꯁꯤꯕꯨ ꯆꯦꯛꯁꯤꯟꯅ ꯑꯃꯨꯛꯇ ꯌꯦꯡꯁꯤꯟꯕꯤꯔꯝꯃꯨꯀꯣ ꯏꯇꯥꯎ. ꯐꯒꯅꯤ ꯏꯇꯥꯎ. ꯑꯩ ꯏꯆꯥ ꯅꯧꯔꯥꯕꯨ ꯆꯦꯛꯁꯤꯟꯅ ꯁꯦꯟꯅꯖꯔꯝꯒꯦ. ꯀꯔꯤꯅꯣ? ꯑꯩꯒꯤ ꯏꯇꯥꯎꯅ ꯀꯔꯝꯅ ꯁꯦꯟꯃꯤꯇꯥꯎ ꯍꯤꯗꯥꯛ ꯁꯥꯕꯗ ꯁꯤꯖꯤꯟꯅꯕ ꯃꯅꯥꯕꯨ ꯈꯪꯂꯝꯂꯤꯕ? ꯑꯗꯨꯒ ꯑꯃꯨꯛ ꯃꯁꯤꯒꯤ ꯆꯤꯡ ꯑꯁꯤꯗꯅ ꯑꯃꯨꯛ ꯀꯔꯝꯅ ꯍꯧꯔꯝꯒꯗꯧꯔꯤꯕ? ꯏꯁꯣꯔꯒꯤ ꯅꯣꯡꯗꯝ ꯍꯥꯏꯕꯗꯨꯅꯤ. ꯍꯩ! ꯑꯣ, ꯃꯁꯤꯒꯤ ꯅꯨꯡꯒꯤ ꯁꯨꯔꯨꯡ ꯃꯅꯨꯡ ꯑꯁꯤꯗꯅꯤꯀꯣ ꯑꯩꯒꯤ ꯆꯔꯥꯡꯊꯦꯜꯒꯤ ꯃꯔꯨꯞ ꯀꯦꯖꯨꯅ ꯃꯇꯥꯍꯣꯏꯒꯤꯗꯃꯛ ꯁꯦꯟꯃꯤꯇꯥꯎ ꯍꯤꯗꯥꯛ ꯁꯦꯝꯕꯗ ꯃꯔꯨ ꯑꯣꯏꯔꯤꯕ ꯄꯣꯠꯂꯝꯁꯤꯡꯒꯤ ꯃꯅꯨꯡ ꯆꯜꯂꯤꯕ ꯍꯤꯗꯥꯛ ꯄꯥꯝꯕꯤ ꯑꯗꯨꯕꯨ ꯊꯝꯕꯤꯔꯝꯃꯤ ꯍꯥꯏꯕꯗꯣ. ꯉꯁꯤꯗꯤ ꯃꯇꯤꯛ ꯂꯩꯔꯕ ꯄꯥꯝꯕꯤ ꯑꯁꯤꯕꯨ ꯑꯩꯒꯤ ꯏꯆꯥꯒꯤꯗꯃꯛ ꯃꯐꯥꯏꯅ ꯍꯦꯛꯂꯒꯦꯀꯣ. ꯍꯦꯛꯇ ꯆꯪꯉꯒꯦ. ꯍꯣꯏ! ꯑꯩꯁ, ꯃꯅꯨꯡꯁꯤꯗꯤ ꯃꯝꯃꯤꯍꯦ. ꯏꯗꯤ ꯃꯩꯁꯨ ꯑꯃꯠꯇ ꯌꯥꯎꯔꯛꯇꯦ. ꯀꯔꯝ ꯇꯧꯅꯤ ꯁꯤꯗꯤ? ꯍꯦꯔꯥ, ꯅꯨꯄꯥꯅꯤ. ꯏꯆꯥꯒꯤꯗꯃꯛ ꯑꯩꯒꯤ ꯄꯨꯟꯁꯤ ꯑꯁꯤ ꯊꯥꯔꯕꯁꯨ ꯄꯥꯝꯃꯨꯕ ꯑꯃꯠꯇ ꯂꯩꯇꯦ. ꯑꯩꯒꯤ ꯈ꯭ꯋꯥꯡ ꯑꯁꯤꯗ ꯌꯦꯛꯂꯤꯕ ꯊꯥꯡ ꯃꯆꯥ ꯑꯁꯤ ꯅꯨꯡ ꯑꯁꯤꯗ ꯑꯃꯨꯛꯇ ꯈꯦꯠꯂꯒ ꯌꯦꯛꯀꯦ. ꯍꯧꯗꯦꯅꯦ. ꯃꯩꯔꯛꯇꯤ ꯀꯥꯞꯄ ꯍꯧꯔꯤꯁꯦ. ꯍꯦ ꯏꯃꯥ ꯂꯥꯏꯔꯦꯝꯕꯤ, ꯏꯃꯥ ꯂꯥꯏꯔꯦꯝꯕꯤꯅ ꯅꯁꯨꯒꯤ ꯊꯋꯥꯏꯕꯨ ꯑꯃꯨꯛꯇ ꯀꯟꯕꯤꯌꯨꯅꯦ. ꯅꯆꯥ ꯑꯣꯏꯕ ꯑꯩꯍꯥꯛꯇꯤ ꯄꯥꯏꯃ ꯄꯨꯛꯅꯤꯡ ꯑꯁꯤ ꯂꯩꯇꯥꯐꯝ ꯑꯃꯠꯇ ꯈꯪꯗ꯭ꯔꯦ. ꯑꯩꯒꯤ ꯏꯆꯥꯒꯤ ꯄꯨꯟꯁꯤꯕꯨ ꯑꯃꯨꯛꯇ ꯀꯟꯕꯤꯌꯨꯅꯦ ꯏꯃꯥ. ꯏꯆꯥ ꯌꯥꯎꯗꯅ ꯃꯄꯥꯏ ꯍꯤꯡꯕ ꯉꯝꯂꯣꯏ. ꯍꯣꯏ! ꯍꯣꯏ! ꯑꯣ, ꯍꯧꯔꯦ. ꯃꯁꯤ ꯌꯧꯔꯕꯗꯤ ꯑꯀꯪꯕ ꯎꯁꯥ ꯑꯃ ꯊꯤꯔꯒ ꯑꯗꯨꯒ ꯈꯣꯏꯔꯦꯟ ꯃꯌꯥꯝꯅ ꯌꯣꯝꯁꯤꯟꯗꯨꯅ ꯂꯩꯔꯤꯕ ꯈꯣꯏꯍꯤ ꯀꯣꯔꯕꯥꯛ ꯑꯁꯤꯒꯤ ꯃꯍꯤꯁꯤꯡ ꯑꯁꯤ ꯂꯣꯏꯅ ꯇꯩꯁꯤꯜꯂꯒ ꯃꯩ ꯍꯦꯛꯇ ꯍꯧꯔꯒꯦ. ꯁꯨꯔꯨꯡ ꯑꯁꯤꯁꯨ ꯂꯝꯕꯤ ꯁꯥꯡꯉꯤ. ꯑꯩ ꯊꯨꯅꯃꯛ ꯄꯥꯡꯊꯣꯛꯇꯕ ꯌꯥꯗꯦ. 이봉호, 나오라. 세, haugaluse. Nahang na adum leirabadi. Nang tadahoy. Natuan na rupay ko si karam na nuwaygani. Se, nang tada na kauli ba sibo? Inawa ta bro. Itaw bon. Ay, ngasi mataw si mama may koygi. Ipusing na libi na mawari amakak.
ꯅꯤꯡꯁꯤꯡꯂꯛꯄꯒꯨꯝ ꯐꯥꯎꯔꯛꯂꯤꯕꯁꯤꯕꯨ ꯏꯇꯥꯎꯅ ꯈꯜꯂꯤꯕꯗꯣ ꯅꯇꯥꯎꯍꯣꯏꯁꯨ ꯉꯁꯥꯏ ꯈꯟꯖꯔꯝꯃꯤ. ꯑꯗꯨꯕꯨ ꯃꯗꯨꯃꯛꯅꯤ ꯍꯥꯏꯅꯁꯨ ꯍꯦꯛ ꯊꯥꯖꯔꯨꯕꯁꯨ ꯂꯥꯟꯒꯅꯤꯗꯣ ꯏꯇꯥꯎ. ꯏꯁꯣꯔꯒꯤ ꯅꯣꯡꯗꯝꯈꯣꯜ ꯌꯦꯡꯈꯤꯁꯤ. ꯑꯉꯥꯡ ꯃꯃꯥꯡ ꯑꯁꯤꯗꯗꯤ ꯑꯩꯈꯣꯏ ꯄꯜꯂꯒꯨꯝꯁꯤ ꯏꯇꯥꯎ. ꯄꯥꯕꯥ, ꯍꯥꯏꯕꯤꯌꯨ. ꯅꯆꯥꯗ ꯑꯗꯨꯛ ꯆꯤꯡꯅꯕ ꯂꯩꯇꯅ ꯍꯥꯏꯕꯤꯌꯨꯗ ꯄꯥꯕꯥ. ꯑꯩꯒꯤ ꯃꯔꯨꯞ ꯅꯧꯔꯥꯕꯨ ꯃꯇꯧ ꯀꯔꯝꯅ ꯀꯟꯒꯅꯤ ꯄꯥꯕꯥ? ꯃꯔꯨꯞꯅ ꯑꯁꯨꯝ ꯋꯥꯈꯜ ꯃꯥꯡꯗꯨꯅ ꯂꯩꯔꯒ ꯅꯆꯥ ꯑꯣꯏꯕ ꯑꯩꯍꯥꯛꯀꯤ ꯊꯃꯣꯏꯗꯤ ꯃꯆꯦꯠ ꯇꯥꯅ ꯀꯥꯏꯕ ꯍꯥꯏꯕꯗꯨ ꯑꯣꯏꯔꯔꯦꯅꯦ ꯄꯥꯕꯥ. ꯀꯔꯤꯒꯨꯝꯕ ꯃꯁꯤꯅ ꯐꯒꯅꯤ ꯍꯥꯏꯕꯗꯨꯃꯛ ꯂꯩꯔꯕꯗꯤ ꯈꯨꯗꯝ ꯑꯁꯤꯗ ꯏꯔꯨꯞꯀꯤꯗꯃꯛ ꯃꯔꯨꯞ ꯑꯃꯅ ꯀꯔꯤ ꯄꯥꯡꯊꯣꯛꯄ ꯉꯝꯕꯒꯦ ꯍꯥꯏꯕꯗꯣ ꯄꯥꯡꯊꯣꯛꯆꯒꯦꯅꯦ ꯄꯥꯕꯥ. ꯏꯆꯥꯊꯣꯏ, ꯆꯨꯝꯃꯤ. ꯏꯆꯥꯅ ꯍꯥꯏꯔꯤꯕꯗꯨ. ꯃꯗꯨꯕꯨ ꯅꯇꯣꯟ ꯃꯥꯋꯤꯅ ꯆꯠꯈꯤꯕꯗꯣ ꯃꯍꯥꯛꯅ ꯍꯜꯂꯛꯂꯕ ꯃꯇꯨꯡ ꯀꯔꯤꯅꯣ ꯍꯥꯏꯕꯗꯣ ꯑꯃꯨꯛ ꯈꯟꯅꯗꯨꯅ ꯄꯥꯡꯊꯣꯛꯂꯁꯤ. ꯑꯁꯨꯝꯅ ꯀꯨꯏꯁꯤꯜꯂꯛꯄ ꯊꯣꯛꯂꯕꯗꯤ ꯄꯥꯕꯥ, ꯅꯆꯥ ꯑꯩꯍꯥꯛꯁꯨ ꯏꯇꯣꯟ ꯃꯥꯋꯤꯒꯤ ꯑꯗꯨꯛ ꯃꯇꯦꯡ ꯄꯥꯡꯅ ꯆꯠꯆꯔꯨꯒꯦꯅꯦ ꯄꯥꯕꯥ. ꯏꯄꯥ ꯄꯟꯊꯧꯅ ꯑꯌꯥ ꯌꯥꯊꯪ ꯑꯗꯨꯕꯨ ꯄꯤꯅꯕꯤꯔꯣꯗꯣ ꯅꯆꯥꯗ. ꯏꯆꯥꯊꯣꯏ, ꯏꯄꯥꯅ ꯑꯌꯥꯕ ꯄꯤꯔꯕꯅꯤ. ꯅꯔꯨꯛꯀꯤꯗꯃꯛ ꯆꯤꯡꯅꯕ ꯂꯩꯇꯅ ꯀꯠꯊꯣꯛꯄꯗ ꯏꯄꯥ ꯑꯊꯤꯡꯕ ꯑꯃꯠꯇ ꯂꯩꯔꯔꯣꯏ. ꯍꯦ ꯈꯣꯏꯔꯦꯟ ꯈꯣꯏꯌꯥꯝ, ꯑꯩꯒꯤ ꯏꯃꯤꯡ ꯃꯥꯋꯤ. ꯏꯆꯥꯒꯤꯗꯃꯛ ꯊꯋꯥꯏ ꯀꯟꯕ ꯂꯥꯛꯂꯤꯕꯅꯤ. ꯅꯈꯣꯏꯅ ꯌꯣꯝꯁꯤꯜꯂꯤꯕ ꯈꯣꯔꯕꯥꯛ ꯑꯗꯨꯒꯤ ꯈꯣꯍꯤ ꯑꯗꯨ ꯈꯖꯤꯛꯇꯃꯛ ꯃꯥꯋꯤ ꯑꯩꯍꯥꯛꯅ ꯂꯧꯖꯒꯦꯕ. ꯑꯀꯥꯏꯕ ꯑꯗꯨ ꯄꯤꯕꯤꯒꯅꯨꯀꯣ. ꯅꯅꯥꯏ ꯑꯣꯏꯕ ꯑꯩꯍꯥꯛꯀꯤ ꯃꯇꯦꯡ ꯅꯈꯣꯏꯅ ꯑꯃꯨꯛꯇ ꯄꯥꯡꯕꯤꯌꯨꯅꯦ. ꯅꯈꯣꯏꯒꯤꯁꯨ ꯑꯩꯍꯥꯛꯅ ꯑꯗꯨꯛ ꯄꯥꯡꯕ ꯉꯝꯕ ꯇꯥꯟꯖꯥ ꯑꯗꯨꯗ ꯑꯗꯨꯃꯛ ꯄꯥꯡꯖꯒꯦꯅꯦ ꯈꯣꯏꯔꯦꯟ ꯈꯣꯏꯌꯥꯝ. ꯃꯁꯤꯒꯤꯗꯤ ꯑꯩꯅ ꯃꯇꯦꯡ ꯅꯤꯕ ꯍꯥꯜꯂꯦ ꯈꯟ ꯋꯥꯔꯧꯕꯤꯒꯅꯨꯀꯣ. ꯍꯣꯏ. ꯍꯣꯏ. ꯈꯖꯤꯛꯇꯃꯛꯅꯤ ꯂꯧꯒꯗꯕ. ꯈꯣꯏꯔꯦꯟ ꯈꯣꯏꯌꯥꯝ, ꯌꯥꯝꯅ ꯅꯨꯡꯉꯥꯏꯖꯔꯦ. ꯃꯇꯦꯡ ꯄꯥꯡꯕꯤꯕꯒꯤꯗꯃꯛ ꯂꯃꯟ ꯇꯣꯟꯁꯤꯟꯖꯔꯦ ꯈꯟꯖꯔꯦꯀꯣ. ꯐꯔꯦ, ꯅꯅꯤꯡꯇꯝꯅ ꯑꯃꯨꯛ ꯁꯥꯟꯅꯖꯍꯧꯔꯣ. ꯈꯣꯏꯍꯤ ꯇꯩꯔꯕ ꯎꯆꯩ ꯑꯁꯤꯗ ꯈꯣꯡꯆꯦꯠ ꯑꯁꯤꯅ ꯍꯦꯛꯇ ꯌꯦꯠꯁꯤꯜꯂꯒꯦ. ꯑꯩ ꯊꯥꯡ ꯑꯗꯨꯗꯤ ꯀꯗꯥꯏꯅꯣ? ꯍꯣꯏ. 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 ꯆꯥꯛꯂꯦ. ꯆꯥꯛꯂꯦꯗꯅ, ꯅꯤꯡꯊꯤꯅ ꯆꯥꯛꯂꯦꯗꯅ. ꯍꯣꯏ. ꯍꯣꯏ. ꯑꯩꯁ, ꯀꯗꯥꯏꯗꯒꯤ ꯁꯤꯛꯄꯤ ꯃꯌꯥꯝꯅꯣꯅꯦ? ꯊꯦꯡꯈ꯭ꯔꯅꯤ. ꯑꯩ ꯆꯪꯁꯤꯟꯅꯕ ꯍꯦꯛꯇ ꯇꯧꯔꯒꯦ. ꯃꯔꯨꯞꯀꯤꯁꯨ ꯅꯍꯥꯛꯅ ꯅꯔꯨꯞ ꯑꯩꯍꯥꯛꯀꯤꯗꯃꯛ ꯊꯝꯕꯤꯔꯝꯕ ꯄꯥꯝꯕꯤ ꯑꯁꯤ ꯉꯁꯤꯗꯤ ꯅꯇꯥꯎ ꯑꯩꯅ ꯑꯍꯥꯟꯕ ꯑꯣꯏꯅ ꯈꯨꯠ ꯍꯦꯛꯆꯔꯒꯦꯀꯣ. ꯍꯣꯏ. ꯃꯁꯤ ꯑꯣꯏꯔꯕꯗꯤ ꯌꯥꯔꯦ. ꯀꯣꯛꯆꯦꯠ ꯑꯁꯤ ꯂꯧꯊꯣꯛꯂꯒ ꯆꯔꯩ ꯁꯦꯠꯅ ꯈ꯭ꯋꯥꯡ ꯑꯁꯤꯗ ꯍꯦꯛꯇ ꯀꯤꯁꯤꯜꯂꯒꯦ. ꯍꯣꯏ. ꯑꯩ ꯏꯇꯥꯎ ꯃꯥꯋꯤꯗꯨꯕꯨ ꯀꯔꯝ ꯇꯧꯔꯕꯖꯥꯠꯅꯣꯅꯦ? ꯃꯩꯁꯨ ꯑꯃꯠꯇ ꯌꯥꯎꯈꯤꯕ ꯅꯠꯇꯦ. ꯑꯃꯝꯕ ꯃꯔꯛ ꯑꯁꯤꯗ ꯃꯊꯟꯗ ꯆꯠꯈꯤꯕ ꯑꯁꯤꯕꯨ. ꯍꯣꯏꯅꯦ ꯏꯇꯥꯎꯁꯤꯂꯥ. ꯑꯩꯒꯨꯝꯗꯅ ꯏꯇꯥꯎ ꯃꯥꯋꯤꯗꯨ ꯍꯧꯖꯤꯛ ꯐꯥꯎ ꯍꯜꯂꯛꯇ꯭ꯔꯤꯕ ꯑꯁꯤꯅꯗꯤ ꯈꯨꯗꯣꯡꯊꯤꯕ ꯇꯥꯗꯨꯅꯒ ꯂꯩꯔꯝꯗꯧꯖꯥꯠꯂꯣ? ꯃꯁꯤ ꯑꯉꯥꯡꯒꯤꯅ ꯍꯦꯛ ꯉꯥꯡꯊꯣꯔꯛꯄꯁꯤ ꯃꯥꯕ. ꯑꯗꯨꯃꯥꯏ ꯍꯥꯏꯅꯨꯅꯦ ꯅꯪꯕ. ꯍꯧꯖꯤꯛ ꯀꯔꯝꯕ ꯐꯤꯕꯝꯗ ꯂꯩꯅꯔꯤꯕꯅꯣ ꯅꯍꯥꯛꯄꯨ? ꯎꯗꯕ꯭ꯔꯣ? ꯐꯔꯛ ꯏꯀꯥꯎꯔꯗꯅ. ꯍꯦꯔ ꯇꯥꯗ, ꯑꯩꯅꯒ ꯁꯨꯝ ꯇꯥꯗ ꯀꯧꯕ ꯑꯁꯤꯗ ꯑꯗꯨꯝꯅ ꯀꯥꯗꯤ ꯄꯪꯉꯥꯏ ꯍꯥꯏꯕꯤꯔꯛꯀꯅꯣꯏꯗ ꯇꯥꯗ. ꯅꯠꯇꯦꯅꯦ, ꯇꯥꯗꯕꯨ ꯆꯍꯤ ꯀꯌꯥ ꯁꯨꯔꯒꯦ? ꯑꯃꯨꯛꯇ ꯍꯥꯏꯔꯛꯑꯣꯅꯦ. ꯀꯩ ꯀꯥꯟꯗꯕꯗꯥꯕ. ꯆꯍꯤ ꯄꯥꯊꯣꯛꯅꯔꯨꯔꯕꯗꯤ ꯂꯦꯡꯒꯥꯗꯨꯝ ꯑꯣꯏꯔꯝꯒꯅꯤ. ꯑꯩꯅ ꯑꯗꯨꯛ ꯊꯧꯃꯨ ꯅꯥꯃꯨ ꯑꯣꯏꯕ ꯑꯗꯨꯗ ꯊꯧꯒꯜꯂꯣꯟꯒ ꯈꯔ ꯍꯥꯞꯄꯤꯕ ꯑꯁꯤꯗ ꯁꯨꯝ ꯎꯁꯤꯠꯃꯜꯂꯛꯇ꯭ꯔꯕꯗꯤꯕꯀꯣ ꯕꯨꯕꯣꯅꯅ ꯁꯦꯠꯀꯠꯂꯛꯆꯅꯤꯍꯦ. ꯏꯇꯥꯎ ꯑꯅꯤꯒꯤꯗꯣ ꯑꯃꯨꯛꯇ ꯂꯦꯞꯄꯤꯀꯣ. ꯃꯇꯥꯡ ꯌꯥꯝ ꯆꯥꯗꯦꯀꯣ. ꯑꯗꯨꯏ ꯅꯠꯇꯦꯗ ꯏꯇꯥꯎ. ꯁꯨꯝ ꯇꯥꯕꯗ ꯅꯨꯡꯉꯥꯏꯇꯕ ꯋꯥꯇꯥ ꯈꯔ ꯍꯦꯟꯖꯤꯜꯂꯛꯄ ꯑꯗꯨꯒꯤꯅꯤ. ꯀꯩꯁꯨꯕꯨꯗꯤ ꯈꯟꯗꯦꯗ. ꯑꯣ ꯏꯇꯥꯎ ꯕꯣꯏꯇꯣꯟ ꯈꯣꯡꯅꯦꯝꯕ. ꯁꯤ ꯑꯣꯏꯗꯤ ꯌꯥꯔꯕꯣ? ꯏꯇꯥꯎꯒ ꯀꯧꯕꯁꯤꯅꯤꯅꯦ ꯅꯪꯅꯒ ꯅꯍꯥꯟꯗꯒꯤ ꯄꯥꯝꯖꯔꯤꯁꯦ.
픽ꯅ 마룸 까바 앙앙 떠오르다나. 에이, 낭디 아들 비범드다 좀 레레동이네. 나 꼬이 그라 소마니. 나보 그라 강토라니. 아두가 좀 로에. 낭나보. 시시. 마양 파사비 몽이니. 아목달래 비로 그도보게 따오니. 에. 아다. 마이남 마마기 모ong다. 양나 좀 코에 마이크 있다는 낚실락 이바시보. 그리고 그 돌그니또. 에. 하이 금드나. 아숨 양질락래네. 하이. 이따. 뭐시? 랑마이 탄비 소이되는 오리가네. 그럼 독시해봐. 헤헤. 이따 오이니네 시대. Bitaw mo yan! Nataway lagle! Ay, gisagi pimam madubo! Karam tawri bagay! Siya to'y ba? Si, pawala na siya. Isa ka rin siya tawari naman ko. Papa na isa kidamak, hidapurak laman. Kada, ay nahilak kiba, lahat de. Oh, masidalay. Masidek ta sumlagi mahiyas eh. Ay, si, isa to'y ba? Masitak siya ti siya. Isa na loy na taksin naman ko. Isa, mitpang tabayada ba ni? Si. 레이 내 양앙지. 하이, 이나오라. 이나오라. Maro, mitong tapang mo si Maro. Si, mitong tapang mo Maro. 이자 나오라. 이자 밑방. 이또는 레이브시니. 이자가 익숙한 매야 되고. Siya to'y ba? Si, mitong tapang mo si. Isa na tumnagliba si. Pungsayam lagi. Ipa na isa bukuhan ko. Si. Mitpang mo si isa. Ipa kitang bagasida. Ning tinayata din na laigadaman ko. Pangto si. Yung ito, narublog sakso, nanagdalay. Naton tilahoy so, nangi uitang madalay. Isa na yata ba si. Ning tisay hay din na yung liban eh. Pitang mo tapang doon na ne. Naton narupoy mayamasibo. Taram na amtuok lo ni isa to'y ba? 에헤헤. 그래 이놈의 시디. 사나가면 조금 온게 마시게. 오. 에이씨. 그래 동무시게. 에이까. 에이까. 삼장. 지혜로 삼장. 삼장 나가 시디. 농식기 많다는 시엔 먹음래. 진절로 해보. 삼장, 따보. Ngay ma. As. 빙음란에 따브로, 속브라. 땀나오로. 아이니, 나오라니. 농마, 타벌마 펌다, 타벌 종이나 기부더니. 속브로, 빈방오시. 까이까이도 속게. Naura, ay yam soykre. Ay di, nang nasagol thorokpaga amata uhawdre do. Waraw yade ko. 와록대. 까리기 와록대노. 아도, 토이도꾸 속부디 야옥대고. ngasi, 파자드는 나아까 묵탱나버세. 아이야, 묵아. 능미 꼬렉시, 빠실. 아두디, 농어마 땅 사하보다 뭐, 갱나르시고. 에이, 머럽 럭속기 상가이다. 아묵도 살록이지. Kasu thudokpa yawde yaranida. Aisu nang thengnaba yam nungaye. 아두디, 아묵 살록이고. Hoi, chathoro. Noma matang chabda mo thengnarasiko. 삼장, 싹지. Ado Naura, 하오, nahakse nasak phadi phajai he. 아두디, 낭수 파세이나. 삼장, 나학시,
Matam punamukta ay itinggi. Adum pangmajani ko. Nang nangasay. Matang saan nagalilam darabadi. Ay, birabo karam. Laisi, lady lay mazani ko. Lo, maruplok sa kimanakana. Amukta yawsi. Aduga pausi. Mungunda amukta kangangi. Oh, 삼장, 세, 너, 항마시다 허우리바 사직싱시 싸랑 학래를 묻고 학래를 부디 능이 나를 고소서 돌아가던 우유를 있고 말을 못 보니 삼장. 오, 마루 레이브로. 하이, 마루, 난 따대 이 욕실레이다. 어때니? 그러고 말 깨고 방로거든. 나 들어가나 마시다 좀 quickly 하이, 마루, 롱네, 누가이바 보험을 던디기네. 능, 타자라로, 나 신디 아이니부. 나 시세, 야음 타자다봐. 앙흑바 더구멍을 토고 와니다. 아두주, 아이 코이 되기는, 나 코이 바우당 나고 람비에시다. 그이 누가이가 뻥 하이시부 마루. 하하, 마루도 누가이 하이리시. 누가이람도 말리부. 하이문이 다시니. 오, 아두부로, 아이가 삼장을세. 와리 사나 사나드나 좀, 누가이부 락와이. 나 코이 때만 마이크에시다. 야나 돌았더니. 아두가디, 내가 나도 있다. 아이 코이 망시다. 핵다 찡질레 와니다. 아스, 까다이 되는 마주. 꼴릭 잡은 놈을 빠이라가 핵다 찡질레핀. 아두가 이 망지다 핵다. 와이고 사이브님이. 아두다이다. 아이죠. 미마 찡질레 크레드나. 미운지 여러분이다. 아두가디, 빙엄나 오일레랍니다. 아스, 삼장은 마땅 잘리 포복이 허리니 해보. 나름잡디다. 라와일로 돈이 삭거든. 아이씨. 어드디, 마루도 뱅엄라나 단사하마 삐락폭이 와디네. 이씨. 능기도 오시이마 야오 말리고 있다. 아도마로, 아신, 아이들 바카루라면, 마기 꼴릭시 칼비기마 콜도 따보다, 아이는 마부 속람가더라 하나. 아도보, 그슈 도덕보다 야오게드랬다. 마루기도 아이는 순간마다. 뱅엄라나 뚜민나 마루 불락가다바 마땀. nga이드나 레름가다바 말해. 아이브디, 마나 강호든 삼장기 마망지 찐실을 리바다. 그슈 속을 간박이냐, 이자리바. 마루, 야래, 능기 와렘도 쾌강하나. 뱅감라다 아이는 그슈 간바마 딸리게. 마, 아이는 이삼잠나도 막 마루 아마공 칼리. 아이디 하이시니 고마름 나오라. 뱅엄라도 능원다. ngawo mali haisini. Natini. Ado na tragabo na hagna ado nunga na laki pa monda ado butugayraga. Ana koliki may karaga usinare hayraga. Krong krang kaya naga sahili ba ado. Mado, aidi. Nakapana bagi mahimali ko maro. Aidi, haibini haisini ko maro. 오, 마루 나하리도. 어이 독답니 마루. 아이디 뱅감라 마루 아마공 칼리 하시니. 마루는 사각비리도. 설거 뻑니 요거도 맞을래고. adu iba taraga na. Iso na nakuya ni iwo mong tingnan uhay na. Tukan bibat tambilang mauwi ni na. 아도이 와버디 마루. 아이는 쌀라기 하는 뭐가. 마이 시액라이 토끼 떠버가. 나오라. 능세나 석비. 어디 봐서해. 목자이 해드나. 핵다 하질라 꼬이와니 쎄다.